thấu lịch rồi đấy. Tôi thấu lịch mà thấu lịch. ꯑꯩꯒꯤ ꯏꯆꯥꯗꯣ ꯈꯨꯟ ꯉꯥꯛꯄꯅꯦ ꯃꯤꯆꯝꯅꯦ ꯃꯍꯩ ꯇꯝꯃꯤꯕ ꯃꯍꯩꯔꯣꯏꯅꯤ ꯑꯩ ꯏꯆꯥ ꯍꯥꯠꯄ ꯃꯤꯗꯨꯗꯗꯤ ꯗꯟꯗꯤ ꯄꯤꯕꯤꯌꯣ ꯉꯁꯤꯒꯤ ꯇꯣꯇꯦꯜ ꯁꯨꯗꯥꯎꯟ ꯇꯧꯕꯁꯤꯗ ꯂꯩꯕꯥꯛ ꯃꯤꯌꯥꯝꯅ ꯃꯇꯦꯡ ꯄꯥꯡꯕꯤꯕꯁꯦ ꯑꯩ ꯏꯆꯥꯒꯤꯗꯃꯛꯇ ꯃꯌꯥꯝ ꯄꯨꯟꯊꯣꯛꯅ ꯊꯥꯒꯠꯆꯔꯤ ꯀꯃꯥꯟꯗꯣꯅ ꯀꯩꯅꯣ ꯈꯨꯡꯉꯥꯛꯄ ꯑꯃ ꯍꯥꯠꯈꯤꯕ ꯑꯩꯈꯣꯏ ꯊꯋꯥꯏ ꯁꯣꯛꯅ ꯌꯥꯅꯤꯡꯗꯦ ꯑꯗꯨꯒꯤ ꯃꯔꯝꯗꯁꯨ ꯑꯗꯨꯒꯤꯁꯨ ꯃꯈꯥꯗ ꯇꯔꯨꯛ ꯑꯃꯁꯨ ꯐꯥꯕꯤꯈꯤꯕ ꯈꯨꯡꯉꯥꯛꯄ ꯑꯊꯨꯕ ꯊꯥꯗꯣꯛꯄꯤꯕ ꯑꯁꯤ ꯑꯩꯈꯣꯏ ꯃꯤꯌꯥꯝꯅ ꯑꯄꯥꯝꯕꯅꯤ ꯑꯩꯈꯣꯏ ꯄꯥꯎꯗꯦꯟ ꯃꯣꯏꯔꯥꯡꯄꯜꯂꯤꯒꯤ ꯃꯩꯔꯥ ꯄꯥꯏꯕꯤꯁꯤꯡ ꯉꯁꯤꯒꯤ ꯕꯟꯗꯣꯞꯁꯤꯗ ꯑꯩꯈꯣꯏꯅ ꯁꯧꯒꯠꯆꯔꯤꯕꯁꯤꯒꯤ ꯃꯔꯝꯗꯤ ꯑꯩꯈꯣꯏꯒꯤ ꯁꯂꯨꯡꯐꯝꯗ ꯊꯣꯛꯈꯤꯕ ꯊꯧꯗꯣꯛꯇ ꯑꯉꯥꯡ ꯑꯃ ꯂꯩꯈꯤꯗꯕ ꯑꯃꯗꯤ ꯃꯈꯣꯏ ꯇꯔꯨꯛꯄꯨ ꯐꯥꯖꯤꯟꯗꯅ ꯍꯧꯖꯤꯛ ꯐꯥꯎꯕ ꯀꯁꯇꯗꯤꯗ ꯊꯝꯕ ꯃꯈꯣꯏꯁꯦ ꯑꯩꯈꯣꯏ ꯊꯥꯗꯣꯛꯄꯤꯅꯕ ꯑꯗꯒꯤ ꯉꯁꯥꯏꯒꯤ ꯍꯥꯠꯂꯤꯕꯁꯤꯡ ꯑꯗꯨꯒꯤꯁꯨ ꯃꯇꯤꯛ ꯆꯥꯕ ꯃꯔꯥꯟ ꯄꯤꯕꯤꯗꯨꯅ ꯃꯣꯏꯕꯨ ꯑꯊꯨꯕ ꯃꯇꯝꯗ ꯐꯥꯕꯤꯕ ꯀꯩꯅꯣ ꯇꯧꯕꯤꯕ ꯑꯩꯈꯣꯏꯒꯤ ꯍꯥꯏꯔꯤꯕꯁꯤꯡ ꯑꯁꯤ ꯑꯩꯈꯣꯏꯅ ꯁꯧꯒꯠꯆꯕ ꯑꯣꯏꯅ ꯕꯟꯁꯤ ꯁꯧꯒꯠꯆꯕ ꯑꯣꯏꯅ ꯉꯁꯤ ꯄꯥꯎꯗꯦꯟꯒꯤ ꯑꯩꯈꯣꯏꯒꯤ ꯃꯣꯏꯔꯥꯡꯄꯜꯂꯤꯒꯤ ꯃꯩꯔꯥ ꯄꯥꯏꯕꯤꯁꯤꯡꯁꯤꯅ ꯉꯁꯤꯒꯤ ꯕꯟ ꯑꯁꯤꯗ ꯑꯩꯈꯣꯏ ꯁꯧꯒꯠꯆꯕ